ꯉꯁꯤ ꯍꯤꯌꯥꯡꯒꯩꯒꯤ 24ꯅꯤ ꯄꯥꯟꯕ ꯇꯥꯡ 13, ꯊꯥ 11, 2025, ꯏꯪ ꯁꯒꯣꯜꯁꯦꯟ ꯅꯨꯃꯤꯠ ꯑꯁꯤꯒꯤ ꯑꯣꯏꯕ ꯔꯥꯁꯤ ꯐꯜ ꯃꯌꯥꯝꯗ ꯄꯤꯖꯔꯤ꯫ ꯃꯦꯁ ꯔꯥꯁꯤꯒꯤ ꯐꯜ꯫ ꯂꯟ ꯆꯠꯀꯅꯤ, ꯃꯇꯝ ꯃꯥꯡꯒꯅꯤ, ꯃꯤꯌꯥꯝꯒ ꯃꯔꯤ ꯐꯠꯇꯦ꯫ ꯑꯅꯧꯕ ꯊꯕꯛ ꯑꯃꯠꯇ ꯅꯥꯏꯇꯣꯝ ꯄꯥꯡꯒꯅꯨ꯫ ꯅꯣꯂꯨꯛꯅ ꯆꯠꯄꯅ ꯃꯌꯦꯡ ꯇꯥꯍꯟꯗꯕ ꯉꯝꯒꯅꯤ꯫ ꯂꯩꯁꯥ ꯄꯥꯈꯪꯒꯤ ꯑꯣꯏꯅ ꯅꯤꯡꯕꯅ ꯑꯃ ꯑꯣꯏꯒꯅꯤ꯫ ꯊꯧꯅꯤ ꯄꯣꯠꯂꯝ ꯂꯩ ꯑꯉꯥꯡꯕ꯫ ꯕ꯭ꯔꯤꯁ ꯔꯥꯁꯤꯒꯤ ꯐꯜ꯫ ꯋꯥ ꯉꯥꯡꯗꯕ, ꯃꯔꯝ ꯈꯪꯗꯅ ꯍꯣꯌꯥ ꯐꯗꯕ ꯑꯃꯗꯤ ꯑꯁꯥꯎꯕ ꯐꯥꯊꯕꯅ ꯃꯥꯡꯕ ꯌꯥꯕꯗꯒꯤ ꯀꯟꯖꯒꯅꯤ꯫ ꯍꯟꯊꯕ ꯂꯣꯏꯅꯒꯅꯨ, ꯃꯔꯨꯞꯀꯤ ꯋꯥ ꯀꯥꯟꯅꯒꯅꯤ꯫ ꯂꯩꯁꯥ ꯄꯥꯈꯪꯒꯤ ꯑꯣꯏꯅ ꯃꯇꯝ ꯍꯧꯍꯟꯈꯤꯕꯅ ꯐꯒꯅꯤ꯫ ꯊꯧꯅꯤ ꯄꯣꯠꯂꯝ ꯂꯩ ꯑꯁꯪꯕ ꯀꯤꯁꯃꯤꯁ꯫ ꯃꯤꯊꯨꯟ ꯔꯥꯁꯤꯒꯤ ꯐꯜ꯫ ꯂꯧꯁꯤꯡ ꯐꯨꯗꯣꯛꯅ ꯑꯣꯏꯖ ꯑꯣꯏꯊꯛ ꯇꯥꯟꯁꯤꯟꯕ ꯉꯝꯕ, ꯅꯆꯥꯛ ꯅꯔꯟ ꯆꯥꯎꯈꯠꯄ, ꯊꯤꯕ ꯍꯨꯝꯕ ꯍꯩꯕꯅ ꯃꯆꯨ ꯇꯥꯅ ꯊꯧ ꯄꯥꯡꯕ ꯉꯝꯕ ꯅꯨꯃꯤꯠꯅꯤ꯫ ꯂꯩꯁꯥ ꯄꯥꯈꯪꯒꯤ ꯑꯣꯏꯅ ꯅꯤꯡꯕ ꯊꯨꯡꯒꯅꯤ꯫ ꯊꯧꯅꯤ ꯄꯣꯠꯂꯝ ꯂꯩ ꯅꯥꯄꯨ ꯀꯤꯁꯃꯤꯁ꯫ ꯀꯔꯀ ꯔꯥꯁꯤꯒꯤ ꯐꯜ꯫ ꯃꯤꯌꯥꯝ ꯑꯃꯗꯤ ꯂꯨꯅ ꯇꯤꯟꯅꯕ ꯃꯤꯒꯤ ꯃꯇꯦꯡ ꯐꯪꯒꯅꯤ ꯑꯃꯗꯤ ꯅꯨꯡꯉꯥꯏꯖꯒꯅꯤ꯫ ꯂꯧꯁꯤꯡ ꯐꯨꯗꯣꯛꯄꯗꯤ ꯋꯥꯕꯅ ꯃꯤꯋꯥ ꯂꯧꯗꯕꯅ ꯑꯁꯤꯡꯕ ꯁꯛꯀꯅꯤ꯫ ꯂꯩꯁꯥ ꯄꯥꯈꯪꯒꯤ ꯑꯣꯏꯅ ꯅꯨꯡꯁꯤ ꯃꯔꯤꯗꯤ ꯐꯩ꯫ ꯊꯧꯅꯤ ꯄꯣꯠꯂꯝ ꯂꯩ ꯍꯤꯒꯣꯛ꯫ ꯁꯤꯡꯍ ꯔꯥꯁꯤꯒꯤ ꯐꯜ꯫ ꯍꯔꯥꯎꯕ ꯅꯨꯡꯉꯥꯏꯕ, ꯅꯤꯡꯕ ꯃꯄꯥ ꯆꯥꯕ, ꯍꯛꯆꯥꯡꯁꯨ ꯌꯥꯝꯅ ꯅꯨꯡꯉꯥꯏꯕ ꯍꯦꯟꯕ ꯅꯨꯃꯤꯠꯅꯤ꯫ ꯃꯔꯨꯞ ꯑꯃꯗꯤ ꯅꯊꯛ ꯊꯣꯡꯕ ꯊꯦꯡꯅꯕꯗꯤ ꯂꯥꯏꯔꯣꯏ꯫ ꯂꯩꯁꯥ ꯄꯥꯈꯪꯒꯤ ꯑꯣꯏꯅ ꯂꯥꯏꯕꯛ ꯐꯩ꯫ ꯊꯧꯅꯤ ꯄꯣꯠꯂꯝ ꯂꯩ ꯑꯉꯥꯡꯕ꯫ ꯀꯟꯌꯥ ꯔꯥꯁꯤꯒꯤ ꯐꯜ꯫ ꯍꯛꯆꯥꯡ ꯅꯨꯡꯉꯥꯏꯖꯩ, ꯑꯔꯪ ꯑꯔꯥꯛ ꯐꯪꯖꯧ ꯍꯥꯏꯕ ꯂꯩ꯫ ꯊꯧꯅꯥ ꯐꯨꯗꯣꯛꯄ ꯃꯇꯥꯡ ꯆꯥꯒꯅꯤ, ꯉꯥꯏꯉꯝꯗꯕ ꯌꯦꯠꯅꯕꯗꯤ ꯃꯥꯡꯖꯒꯅꯤ, ꯉꯥꯏꯈꯣ, ꯈꯥꯡꯈꯣ꯫ ꯂꯩꯁꯥ ꯄꯥꯈꯪꯒꯤ ꯑꯣꯏꯅ ꯅꯤꯡꯕ ꯊꯨꯡꯕ ꯋꯥꯒꯅꯤ꯫ ꯊꯧꯅꯤ ꯄꯣꯠꯂꯝ ꯂꯩ ꯍꯤꯒꯣꯛ꯫ ꯇꯨꯂꯥ ꯔꯥꯁꯤꯒꯤ ꯐꯜ꯫ ꯑꯐꯕ ꯊꯕꯛ ꯈꯔꯗꯤ ꯅꯤꯡꯕ ꯃꯄꯥ ꯆꯥꯅ ꯄꯥꯡꯕ ꯉꯝꯖꯒꯅꯤ꯫ ꯈꯨꯠꯆꯥꯎ ꯊꯥꯅ ꯁꯦꯟꯗꯣꯡ ꯇꯥꯟꯕ ꯌꯥꯒꯅꯤ꯫ ꯑꯆꯨꯝ ꯑꯔꯥꯟ ꯊꯤꯗꯨꯅ ꯂꯩꯔꯕꯗꯤ ꯃꯥꯡꯖꯒꯅꯤ꯫ ꯂꯩꯁꯥ ꯄꯥꯈꯪꯒꯤ ꯑꯣꯏꯅ ꯅꯤꯡꯖꯕ ꯊꯨꯡꯒꯅꯤ꯫ ꯊꯧꯅꯤ ꯄꯣꯠꯂꯝ ꯂꯩ ꯅꯥꯄꯨ ꯀꯤꯁꯃꯤꯁ꯫ ꯕ꯭ꯔꯤꯁꯤꯛ ꯔꯥꯁꯤꯒꯤ ꯐꯜ꯫ ꯄꯥꯡꯒꯜ ꯊꯣꯛꯄ ꯋꯥꯕ, ꯑꯅꯝ ꯇꯥꯜꯂꯁꯨ ꯃꯥꯡꯕ ꯍꯦꯟꯕ, ꯃꯤꯋꯥ ꯇꯥꯔꯁꯨ ꯄꯪꯁꯤꯟꯕ ꯅꯨꯃꯤꯠꯅꯤ꯫ ꯂꯩꯖꯕ ꯂꯧꯁꯤꯡ ꯐꯨꯗꯣꯛꯇꯨꯅ ꯄꯥꯝꯕꯩ ꯑꯣꯏꯌꯨ꯫ ꯂꯩꯁꯥ ꯄꯥꯈꯪꯒꯤ ꯑꯣꯏꯅ ꯄꯨꯛꯅꯤꯡ ꯐꯥꯊꯅ ꯂꯩꯊꯣꯛꯎ꯫ ꯊꯧꯅꯤ ꯄꯣꯠꯂꯝ ꯂꯩ ꯅꯥꯄꯨ ꯀꯤꯁꯃꯤꯁ꯫ ꯙꯅꯨ ꯔꯥꯁꯤꯒꯤ ꯐꯜ꯫ ꯏꯃꯨꯡ ꯃꯅꯨꯡ ꯋꯥ ꯇꯥꯅꯕ ꯑꯃꯗꯤ ꯅꯤꯡꯊꯤꯅ ꯄꯣꯔꯝ ꯌꯥꯊꯣꯛꯂꯕ ꯊꯕꯛ ꯄꯥꯡꯕꯅ ꯃꯥꯏ ꯄꯥꯛꯀꯅꯤ꯫ ꯍꯟꯊꯕ ꯂꯣꯏꯅꯕꯅ ꯀꯥꯏꯅꯒꯅꯤ꯫ ꯈꯨꯠ ꯆꯥꯎꯕ ꯌꯥꯗꯦ꯫ ꯂꯩꯁꯥ ꯄꯥꯈꯪꯒꯤ ꯑꯣꯏꯅ ꯏꯀꯥꯏ ꯈꯨꯝꯅꯕꯤꯒꯅꯤ꯫ ꯊꯧꯅꯤ ꯄꯣꯠꯂꯝ ꯂꯩ ꯑꯉꯧꯕ ꯁꯪꯒꯣꯝ꯫ ꯃꯀꯔ ꯔꯥꯁꯤꯒꯤ ꯐꯜ, ꯅꯤꯡꯕ ꯃꯄꯥ ꯆꯥꯕ ꯋꯥꯠꯂꯁꯨ ꯇꯨꯡꯗ ꯅꯔꯟ ꯆꯥꯎꯈꯠꯅꯕꯒꯤ ꯃꯔꯝ ꯂꯥꯛꯀꯅꯤ꯫ ꯌꯦꯡꯅꯕ ꯑꯃꯗꯤ ꯅꯊꯛ ꯊꯣꯡꯕ ꯉꯝꯖꯗꯨꯅ ꯑꯐꯕ ꯃꯤꯡꯆꯠ ꯂꯥꯛꯀꯅꯤ꯫ ꯂꯩꯁꯥ ꯄꯥꯈꯪꯒꯤ ꯑꯣꯏꯅ ꯉꯥꯡ ꯁꯛꯄ ꯇꯥꯅꯤꯡꯒꯅꯤ꯫ ꯊꯧꯅꯤ ꯄꯣꯠꯂꯝ ꯂꯩ ꯑꯉꯧꯕ꯫ ꯀꯨꯝꯚ ꯔꯥꯁꯤꯒꯤ ꯐꯜ, ꯋꯥꯈꯜ ꯊꯣꯛꯄ ꯈꯣꯡꯊꯥꯡ ꯈꯨꯗꯤꯡ ꯃꯥꯏ ꯄꯥꯛꯀꯗꯕ ꯃꯤꯌꯥꯝꯅ ꯄꯥꯝꯅꯕ ꯅꯨꯃꯤꯠꯅꯤ꯫ ꯑꯉꯝ ꯑꯊꯧꯅ ꯊꯣꯏꯅ ꯆꯥꯟꯕꯤꯒꯅꯤ꯫ ꯑꯗꯨꯕꯨ ꯍꯨꯔꯥꯟꯕꯅꯗꯤ ꯌꯦꯡꯊꯤ꯫ ꯂꯩꯁꯥ ꯄꯥꯈꯪꯒꯤ ꯑꯣꯏꯅ ꯂꯥꯏꯕꯛ ꯐꯒꯅꯤ꯫ ꯊꯧꯅꯤ ꯄꯣꯠꯂꯝ ꯂꯩ ꯍꯤꯒꯣꯛ꯫ ꯑꯔꯣꯏꯕ ꯑꯣꯏꯅ ꯃꯤꯅ ꯔꯥꯁꯤ ꯐꯜ, ꯅꯤꯡꯕꯗꯨꯃꯛ ꯄꯥꯡꯕ ꯀꯥꯟꯅꯒꯅꯤ꯫ ꯑꯁꯥ ꯆꯥꯎꯕꯒꯤ ꯀꯥꯟꯅꯕꯁꯨ ꯐꯪꯒꯅꯤ꯫ ꯌꯦꯡꯅꯕꯅꯗꯤ ꯀꯨꯞꯁꯦꯟ ꯁꯦꯟꯅꯕꯅ ꯅꯣꯂꯨꯛꯅ ꯆꯠꯂꯨ꯫ ꯃꯔꯨꯞ ꯊꯥꯖꯕ ꯂꯨꯒꯅꯤ꯫ ꯂꯩꯁꯥ ꯄꯥꯈꯪꯒꯤ ꯑꯣꯏꯅ ꯂꯥꯏꯕꯛ ꯐꯒꯅꯤ꯫ ꯊꯧꯅꯤ ꯄꯣꯠꯂꯝ ꯂꯩ ꯆꯤꯅꯤ ꯑꯉꯥꯡꯕ꯫ ꯃꯇꯥꯡ ꯑꯁꯤꯗ ꯂꯣꯏꯖꯔꯦ ꯃꯌꯥꯝꯗ ꯄꯤꯖꯕ ꯉꯁꯤꯒꯤ ꯑꯣꯏꯕ ꯔꯥꯁꯤ ꯐꯜ ꯄꯨꯝꯅꯃꯛꯄꯨ ꯈꯨꯔꯨꯝꯖꯔꯤ꯫